ꯍꯧꯒꯠꯄꯤꯌꯨ꯫ ꯍꯥꯏꯕꯗꯤ ꯑꯉꯥꯡꯁꯤꯡꯒꯤ ꯁꯥꯟꯅꯕꯁꯦ ꯊꯋꯥꯏ ꯌꯥꯎꯕ ꯇꯥꯔꯒꯗꯤ ꯑꯉꯥꯡꯁꯤꯡꯁꯤꯗ ꯑꯩꯈꯣꯏꯅ ꯀꯔꯝꯕ ꯀꯔꯤ ꯑꯉꯥꯡꯁꯤꯡ ꯑꯩꯈꯣꯏꯅ ꯁꯦꯝꯒꯠꯀꯅꯤ? ꯆꯥꯕ ꯊꯛꯄꯗꯒꯤ ꯆꯤꯡꯕ, ꯁ꯭ꯀꯨꯜꯒꯤ ꯈꯪꯗꯦ, ꯀꯔꯤꯒꯤ ꯈꯪꯗꯦ, ꯏꯁꯥ ꯃꯥꯒꯤ ꯃꯇꯝꯗ ꯑꯉꯥꯡꯁꯤꯗ ꯀꯔꯤ ꯄꯥꯝꯃꯤ ꯍꯥꯏꯕꯗꯣ ꯃꯃꯥ ꯃꯄꯥ ꯑꯣꯏꯕ ꯒꯥꯔꯖꯤꯌꯟꯁꯤꯡꯅꯁꯨ ꯈꯔ ꯌꯦꯡꯕꯤꯌꯨ꯫ ꯑꯁꯤ ꯍꯥꯏꯔꯒ ꯑꯩ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯆꯍꯤꯗꯁꯨ ꯑꯃꯨꯛꯀ ꯍꯦꯟꯅ ꯁꯤꯗꯒꯤ ꯍꯦꯟꯅ ꯆꯥꯎꯈꯠꯅ ꯁꯥꯟꯅꯕ ꯑꯣꯏꯁꯅꯨ꯫ ꯑꯩꯅ ꯃꯪꯒꯣꯜ ꯄꯤꯖꯔꯤ꯫ ꯑꯩꯈꯣꯏ ꯍꯔꯥꯎꯕꯇꯒꯤ ꯅꯠꯇꯦ, ꯅꯨꯡꯁꯤꯅꯕ, ꯑꯃꯒ ꯑꯃꯒ ꯃꯔꯤ ꯂꯩꯅꯕ, ꯑꯗꯩꯗꯤ ꯑꯩꯈꯣꯏ ꯏꯆꯤꯜ ꯏꯅꯥꯎ ꯑꯣꯏꯕꯒꯤ ꯑꯃꯗꯤ ꯑꯄꯨꯟꯕꯒꯤ ꯁꯛꯇꯝ ꯎꯠꯄꯒꯤꯗꯃꯛꯇꯅꯤ꯫ ꯃꯁꯤꯗ ꯑꯩꯈꯣꯏꯅ ꯁꯥꯟꯅꯔꯤꯕꯁꯤ ꯃꯔꯨꯑꯣꯏꯅ ꯃꯈꯜ ꯃꯈꯥꯒꯤ ꯁꯥꯟꯅꯕꯒꯤ ꯍꯤꯔꯝꯗ ꯑꯩꯈꯣꯏ ꯑꯃꯠꯇ ꯑꯣꯏꯅ ꯅꯨꯡꯁꯤꯅꯅ ꯂꯩꯔꯤꯁꯤ꯫ ꯁꯥꯟꯅꯕ ꯂꯣꯏꯔꯕ ꯃꯇꯨꯡꯗꯁꯨ ꯑꯩꯈꯣꯏ ꯃꯁꯤꯒꯤ ꯅꯨꯡꯁꯤꯅꯕꯁꯤ ꯃꯇꯝ ꯄꯨꯝꯅꯃꯛꯇ ꯊꯝꯕ, ꯑꯗꯒꯤ ꯂꯥꯛꯄꯤꯔꯤꯕ ꯒꯥꯔꯖꯤꯌꯥꯟꯁꯤꯡꯒꯤ ꯃꯐꯝꯗꯅ ꯑꯉꯥꯡꯁꯤꯡꯁꯤ ꯍꯧꯖꯤꯛꯇꯤ ꯀꯝꯄꯤꯇꯤꯁꯟꯒꯤ ꯃꯇꯝꯅꯤ꯫ ꯃꯇꯝ ꯑꯁꯤꯗ ꯑꯉꯥꯡꯁꯤꯡꯁꯤ ꯂꯥꯏꯔꯤꯛ ꯂꯥꯏꯁꯨ ꯏꯆꯥꯁꯤꯡꯁꯤꯅ ꯀꯔꯝ ꯍꯥꯏꯅ ꯇꯝꯃꯤꯕ, ꯃꯁꯤ ꯌꯥꯝꯅ ꯌꯦꯡꯁꯤꯟꯕꯒꯤ ꯃꯊꯧ ꯇꯥꯏ꯫ ꯄꯔꯤꯈꯥꯗꯤ ꯄꯥꯁ ꯇꯧꯒꯅꯤ꯫ ꯍꯧꯖꯤꯛꯇꯤ ꯄꯥꯁ ꯇꯧꯕ ꯍꯥꯏꯕꯁꯤ ꯀꯝꯄꯜꯁꯔꯤ ꯑꯣꯏꯔꯦ, ꯏꯁꯝ ꯁꯝꯅ ꯍꯥꯏꯔꯕꯗ꯫ ꯑꯗꯨꯒ ꯑꯉꯥꯡꯁꯤ ꯀꯌꯥꯝ ꯅꯣꯂꯦꯖ ꯂꯩ, ꯀꯔꯝ ꯇꯧꯏ ꯍꯥꯏꯕꯁꯤꯗꯤ ꯑꯣꯖꯥꯁꯤꯡꯗꯇ ꯁꯤꯟꯅꯕꯤꯗꯕ, ꯑꯉꯥꯡꯁꯤꯡꯒꯤ ꯃꯃꯥ ꯃꯄꯥ ꯑꯣꯏꯕ ꯒꯥꯔꯖꯤꯌꯥꯟ ꯑꯩꯈꯣꯏꯒꯤ ꯏꯊꯧꯅꯤ ꯍꯥꯏꯅ ꯑꯩꯅ ꯍꯥꯏꯅꯤꯡꯉꯤ꯫ ꯄꯨꯡ 24ꯁꯤꯗ ꯄꯨꯡ 19 ꯌꯨꯝꯗ ꯂꯩ, ꯄꯨꯡ 5 ꯈꯛꯅꯤ꯫ 5ꯁꯤꯗꯁꯨ ꯑꯩꯈꯣꯏ ꯇꯤꯐꯤꯟ ꯍꯥꯏꯅ ꯂꯩ, ꯑꯗꯨꯗꯤ MDM ꯍꯥꯏꯅ ꯄꯨꯡꯈꯥꯏ ꯑꯃ ꯄꯨꯡ ꯑꯃꯁꯨ ꯀ꯭ꯂꯥꯁ ꯇꯧꯗꯗꯅ ꯃꯥꯡꯉꯤ꯫ ꯑꯗꯨꯅ ꯌꯨꯝꯗ ꯍꯜꯂꯛꯑꯒ ꯑꯉꯥꯡꯁꯤꯡꯁꯤ ꯌꯥꯝꯅ ꯑꯩꯈꯣꯏꯅ ꯆꯦꯛꯁꯤꯟꯕꯤꯒꯗꯕꯅꯤ꯫ ꯉꯁꯤ ꯂꯩꯔꯤꯕ ꯑꯉꯥꯡ, ꯑꯩꯈꯣꯏ ꯃꯤꯐꯝꯁꯤꯗ ꯂꯩꯔꯤꯕ ꯑꯉꯥꯡ ꯄꯨꯝꯅꯃꯛꯇꯁꯨ ꯑꯩꯅ ꯍꯟꯅ ꯍꯟꯅ ꯍꯥꯏꯖꯔꯤꯁꯤꯅꯤ, ꯅꯈꯣꯏ ꯅꯨꯡꯁꯤꯅꯅ ꯂꯝꯗꯝꯁꯤꯗ ꯈꯠꯅ ꯆꯩꯅꯗꯕ, ꯑꯃꯒ ꯑꯃꯒ ꯂꯥꯏꯔꯤꯛ ꯂꯥꯏꯁꯨꯒꯤ ꯃꯔꯝꯗ ꯋꯥꯔꯤ ꯁꯥꯟꯅꯕ, ꯃꯔꯨ ꯑꯣꯏꯅ ꯒꯥꯔꯖꯤꯌꯥꯟꯁꯤꯡꯅ ꯌꯥꯝꯅ ꯆꯦꯛꯁꯤꯟꯕꯤꯕ ꯑꯁꯤ ꯄꯥꯝꯃꯤ꯫ ꯁꯥꯟꯅꯔꯒꯇ ꯂꯣꯏꯕ ꯅꯠꯇꯦ꯫ ꯃꯃꯥꯡ ꯊꯥꯗ ꯆꯍꯤ ꯆꯥ ꯀꯌꯥꯒꯤ ꯃꯃꯥꯡꯗ ꯗꯦꯁ ꯑꯃꯒ ꯗꯦꯁ ꯑꯃꯒ ꯌꯥꯝ ꯈꯠꯅꯔꯝꯃꯤ꯫ ꯐꯨꯅ ꯆꯩꯅꯕꯁꯤꯅ ꯃꯈꯣꯏꯒꯤ ꯁꯤꯟꯐꯝ ꯑꯣꯏꯅꯔꯝꯃꯤ꯫ ꯑꯗꯨꯗꯒꯤ ꯐꯨꯅ ꯆꯩꯅꯕꯁꯤ ꯀꯔꯝ ꯍꯥꯏꯅ ꯇꯣꯛꯈꯤꯅꯤ ꯍꯥꯏꯕꯁꯤ ꯈꯟꯊꯕꯗ ꯑꯆꯧꯕ ꯕꯨଦ୍ꯙꯤꯖꯤꯕꯤ, ꯋꯥꯈꯜ ꯂꯧꯁꯤꯡ ꯂꯩꯕ ꯀꯥꯡꯕꯨꯅ ꯃꯁꯤ ꯄꯨꯊꯣꯔꯛꯄꯅꯤ꯫ ꯁꯥꯟꯅ ꯈꯣꯠꯅꯔꯒ ꯃꯁꯤꯗꯒꯤ ꯅꯨꯡꯁꯤꯅꯕꯒꯤ ꯏꯆꯦꯜ ꯑꯃ ꯂꯥꯛꯀꯅꯤ ꯍꯥꯏꯅ꯫ ꯑꯁꯤꯅꯤ ꯑꯩꯈꯣꯏꯅ ꯁꯥꯟꯅꯕꯁꯤꯒ ꯃꯔꯤ ꯂꯩꯅꯅ ꯑꯩꯈꯣꯏ ꯂꯥꯏꯔꯤꯛ ꯂꯥꯏꯁꯨꯗꯁꯨ ꯌꯥꯝ ꯊꯋꯥꯏ ꯌꯥꯎꯅ ꯍꯣꯠꯅꯕꯤꯒꯗꯕꯅꯤ꯫ ꯑꯔꯣꯏꯕꯗ ꯑꯩ ꯃꯇꯦꯛ ꯑꯃꯇꯪꯒ ꯄꯟꯖꯒꯦ꯫ ꯃꯔꯨꯑꯣꯏꯅ ꯍꯧꯒꯠꯂꯛꯏꯕ ꯅꯍꯥꯔꯣꯜꯁꯤꯡꯗꯗꯤ ꯍꯧꯖꯤꯛꯇꯤ ꯃꯅꯤꯄꯨꯔꯤ ꯃꯦꯗꯤꯌꯝ ꯁ꯭ꯀꯨꯜꯗꯁꯨ, ꯄ꯭ꯔꯥꯏꯚꯦꯠ ꯁ꯭ꯀꯨꯜꯗꯁꯨ ꯃꯩꯇꯩ ꯃꯌꯦꯛ ꯆꯠꯅꯔꯛꯑꯦ꯫ ꯃꯩꯇꯩ ꯃꯌꯦꯛꯁꯤ ꯀꯝꯄꯜꯁꯔꯤ ꯑꯣꯏꯅ ꯑꯩꯈꯣꯏ ꯇꯝꯍꯟꯒꯗꯕꯅꯤ꯫ ꯈꯔꯅꯤꯒꯤ ꯃꯇꯨꯡꯗꯗꯤ ꯑꯩꯈꯣꯏꯅ ꯏꯔꯤꯕ ꯕꯪꯂꯥ ꯃꯌꯦꯛꯁꯦ, ꯕꯪꯂꯥꯅ ꯃꯅꯤꯄꯨꯔꯤ ꯏꯔꯤꯁꯤ ꯏꯔꯛꯑꯔꯣꯏ, ꯊꯤꯔꯁꯨ ꯐꯪꯉꯔꯣꯏ꯫ ꯍꯧꯖꯤꯛ ꯍꯧꯖꯤꯛꯇꯤ LPꯗꯁꯨ, ꯏꯪꯂꯤꯁ ꯁ꯭ꯀꯨꯜꯗꯁꯨ, ꯄꯨꯝꯅꯃꯛꯇꯁꯨ ꯃꯁꯤꯒꯤ ꯈꯨꯗꯣꯡꯆꯥꯕꯁꯤ ꯄꯤꯔꯝꯃꯤ꯫ ꯁ꯭ꯀꯨꯜ ꯈꯨꯗꯤꯡꯗ ꯃꯩꯇꯩ ꯃꯌꯦꯛ ꯇꯥꯛꯄꯒꯤ ꯑꯣꯖꯥ ꯂꯥꯛꯑꯕꯅꯤ, ꯏꯪꯔꯦꯖꯤ ꯃꯦꯗꯤꯌꯝꯗꯁꯨ, ꯑꯗꯨꯒ ꯁꯔꯀꯥꯔꯤ ꯁ꯭ꯀꯨꯜꯗꯁꯨ꯫ ꯃꯁꯤꯗ ꯃꯃꯥ ꯃꯄꯥ ꯑꯣꯏꯕꯤꯁꯤꯡꯅ ꯃꯁꯤꯒꯤ ꯁꯕꯖꯦꯛ ꯑꯁꯤ ꯌꯥꯝꯅ ꯃꯔꯨ ꯑꯣꯏꯕꯅꯤ꯫ ꯈ꯭ꯋꯥꯏꯗꯒꯤ ꯑꯩꯈꯣꯏꯒꯤ ꯊꯋꯥꯏ ꯍꯛꯆꯥꯡꯒ ꯃꯔꯤ ꯂꯩꯅꯕꯁꯦ ꯑꯁꯨꯃꯥꯏꯅ, ꯍꯛꯆꯥꯡꯒ ꯊꯋꯥꯏꯒ ꯃꯔꯤ ꯂꯩꯅꯕ ꯁꯨꯃꯥꯏꯅ ꯃꯁꯤꯒꯤ ꯂꯣꯟꯁꯦ ꯈꯪꯗ꯭ꯔꯕꯗꯤ ꯃꯤꯠ ꯇꯥꯡꯕ ꯍꯥꯏꯗꯨ ꯑꯣꯏꯒꯅꯤ ꯃꯇꯝ ꯑꯃꯗ꯫ ꯃꯁꯤ ꯑꯩꯅ ꯍꯥꯏꯖꯅꯤꯡꯉꯤ ꯃꯌꯥꯝꯗ꯫ ꯑꯁꯤꯇ ꯅꯠꯇꯅ ꯈꯨꯟꯐꯝꯁꯤꯗꯁꯨ ꯑꯣꯖꯥ ꯅꯠꯇꯕꯗꯁꯨ ꯃꯩꯇꯩ ꯃꯌꯦꯛ ꯍꯩꯕ ꯏꯆꯜ ꯏꯆꯥ ꯂꯩꯔꯕꯅꯤ꯫ ꯃꯈꯣꯏꯗ ꯑꯩꯈꯣꯏꯅ ꯍꯧꯖꯤꯛ ꯀꯣꯆꯤꯡ ꯇꯝꯃꯤꯁꯦ, ꯁꯕꯖꯦꯛ ꯄꯨꯝꯅꯃꯛ, ꯑꯣꯜ ꯁꯕꯖꯦꯛ ꯇꯥꯛꯄ ꯁꯨꯃꯥꯏꯅ ꯃꯅꯤꯄꯨꯔꯤꯒꯤ ꯃꯌꯦꯛꯁꯤꯝꯇꯪꯒꯁꯨ ꯃꯃꯥ ꯃꯄꯥ ꯑꯣꯏꯕ ꯒꯥꯔꯖꯤꯌꯥꯟꯁꯤꯡꯗ ꯑꯩꯅ ꯍꯟꯅ ꯍꯟꯅ ꯍꯥꯏꯖꯔꯤꯕꯅꯤ, ꯃꯁꯤꯗꯨꯇꯪꯗꯤ ꯇꯝꯍꯟꯅꯤꯡꯉꯤ꯫ ꯑꯩꯒꯤ ꯁ꯭ꯀꯨꯜꯗꯁꯨ ꯑꯣꯖꯥ ꯑꯅꯤ ꯃꯩꯇꯩ ꯃꯌꯦꯛꯀꯤ ꯂꯩ, ꯑꯉꯥꯡꯅ ꯌꯥꯝꯗꯦ꯫ ꯑꯗꯨ ꯃꯈꯣꯏꯗꯁꯨ ꯑꯉꯥꯡꯁꯤꯡꯗꯣ ꯍꯩꯅꯅꯕ ꯃꯣꯏ ꯇꯥꯛꯏꯅꯤ꯫ ꯑꯩꯅ ꯄꯥꯎ ꯂꯧꯏ, ꯁꯟꯔꯥꯏꯖꯇꯁꯨ, ꯏꯃꯥꯅꯨꯋꯦꯜꯗꯁꯨ ꯂꯣꯏꯅ ꯍꯥꯞꯄꯝꯃꯤ꯫ ꯃꯁꯤꯒꯤ ꯃꯌꯦꯛꯁꯤꯅ ꯀꯔꯤ ꯀꯥꯟꯅꯒꯅꯤ ꯍꯥꯏꯅ ꯑꯩꯈꯣꯏ ꯀꯅꯥꯒꯨꯝꯕꯅ ꯈꯪꯗꯕ ꯃꯔꯝꯗꯩꯁꯨ ꯍꯪꯕ ꯌꯥꯏ꯫ ꯃꯁꯤꯗꯤ ꯑꯩꯈꯣꯏꯒꯤ ꯍꯛꯆꯥꯡꯗ ꯆꯦꯜꯂꯤꯕ ꯏꯁꯦ ꯑꯁꯨꯃꯥꯏꯅ ꯃꯇꯝ ꯑꯃꯗ ꯃꯊꯧ ꯇꯥꯕ ꯄꯣꯠ ꯑꯣꯏꯔꯛꯀꯅꯤ꯫ ꯃꯥ ꯅꯠꯇ꯭ꯔꯗꯤ ꯑꯩꯈꯣꯏ ꯃꯅꯤꯄꯨꯔꯤꯅꯤ ꯍꯥꯏꯕꯒꯤ ꯑꯥꯏꯗꯦꯟꯇꯤꯇꯤ ꯄꯤꯕ ꯌꯥꯔꯛꯑꯣꯏ꯫ ꯏꯪꯂꯤꯁꯅ ꯃꯩꯇꯩꯂꯣꯟ ꯏꯔꯒꯁꯨ ꯌꯥꯕ ꯅꯠꯇꯦ꯫ ꯑꯩ ꯃꯅꯤꯄꯨꯔꯤꯒꯤꯁꯦ ꯑꯃ ꯑꯅꯤ ꯑꯩꯈꯣꯏꯒꯤ 1, 2 ꯍꯥꯏꯅ ꯏꯔꯤꯕꯁꯦ ꯃꯩꯇꯩ ꯃꯌꯦꯛꯅ ꯏꯔꯕꯅꯤ꯫ ꯑꯩꯃꯛꯀꯤ ꯁ꯭ꯀꯨꯜꯗꯁꯨ ꯑꯗꯨ ꯂꯩ꯫ ꯑꯗꯨ ꯑꯣ ꯑ ꯀꯣ ꯈꯣ ꯁꯤꯁꯨ ꯃꯩꯇꯩ ꯃꯌꯦꯛꯅ ꯏꯔꯕꯅꯤ꯫ ꯃꯁꯤ ꯑꯩꯈꯣꯏ ꯑꯉꯥꯡ ꯑꯄꯤꯛꯄꯁꯤꯡꯁꯤꯗ, ꯒꯥꯔꯖꯤꯌꯥꯟꯁꯤꯡꯗ ꯍꯟꯅ ꯍꯟꯅ ꯍꯥꯏꯖꯔꯤꯁꯤ, ꯃꯁꯤꯒꯤ ꯃꯌꯦꯛꯁꯦ ꯖꯁꯥ ꯁ꯭ꯀꯨꯜ ꯑꯃꯗ ꯇꯝꯃꯁꯨ ꯃꯁꯤꯃꯛꯇꯗꯤ ꯌꯥꯎꯍꯟꯕꯤꯌꯨ ꯍꯥꯏꯅ ꯑꯩ ꯃꯌꯥꯝꯗ ꯔꯤꯀ꯭ꯋꯦꯁꯅꯤ ꯑꯩꯒꯤ ꯇꯔꯞꯇꯒꯤ꯫ ꯑꯁꯤ ꯍꯥꯏꯔꯒ ꯑꯩ ꯂꯣꯏꯁꯤꯟꯖꯔꯒꯦ ꯃꯇꯥꯡꯁꯤꯗ꯫ ꯑꯗꯣ ꯑꯩꯈꯣꯏꯒꯤ ꯃꯦꯟ ꯃꯣꯇꯣꯗꯤ ꯑꯩꯈꯣꯏꯒꯤ ꯈꯨꯡꯒꯪ ꯑꯁꯤꯗꯒꯤ ꯅꯍꯥꯔꯣꯟꯁꯦ ꯒꯦꯝꯁ ꯑꯦꯟ ꯁ꯭ꯄꯣꯔꯠꯇꯁꯨ ꯊꯋꯥꯏ ꯌꯥꯎꯕꯤꯕ, ꯏꯗꯨꯀꯦꯁꯟꯗꯁꯨ ꯊꯋꯥꯏ ꯌꯥꯎꯕꯤꯕ, ꯕꯤꯀꯣꯁ ꯁ꯭ꯄꯣꯔꯠꯁꯦ ꯑꯩꯈꯣꯏꯒꯤ ꯏꯗꯨꯀꯦꯁꯟꯗꯒꯤ ꯍꯦꯟꯅ ꯗꯤꯁꯤꯄ꯭ꯂꯤꯟꯁꯦ ꯆꯥꯎꯏ, ꯁ꯭ꯄꯣꯔꯠꯁꯇ ꯁꯥꯟꯅꯕ ꯃꯤꯅ ꯈꯪꯒꯅꯤ꯫ ꯑꯗꯨꯅ ꯗꯤꯁꯤꯄ꯭ꯂꯤꯟ ꯂꯩꯕ ꯇꯥꯔꯒꯗꯤ ꯑꯉꯥꯡꯁꯦ ꯌꯣ ꯈꯨꯟꯗ ꯂꯩꯔꯒꯁꯨ ꯃꯥ ꯂꯥꯏꯔꯤꯛꯇꯁꯨ ꯃꯊ꯭ꯋꯥꯏ ꯌꯥꯎꯔꯛꯀꯅꯤ, ꯁ꯭ꯄꯣꯔꯠꯁꯇꯁꯨ ꯃꯊ꯭ꯋꯥꯏ ꯌꯥꯎꯔꯛꯀꯅꯤ꯫ ꯑꯗꯣ ꯍꯧꯖꯤꯛꯀꯤ ꯃꯇꯝꯁꯤꯒꯤ ꯃꯇꯨꯡ ꯏꯟꯅꯗꯤ ꯏꯗꯨꯀꯦꯁꯟꯒ ꯂꯣꯏꯅꯅ ꯁ꯭ꯄꯣꯔꯠꯁ ꯆꯠꯄꯁꯦ ꯌꯥꯝꯅ ꯗꯔꯀꯥꯔ ꯇꯥꯏ꯫ ꯀꯔꯤꯒꯤ ꯍꯥꯏꯕꯗ ꯑꯩꯈꯣꯏꯒꯤ ꯑꯁꯥꯝꯒꯤꯁꯨ ꯃꯌꯥꯝ ꯑꯃ ꯃꯤꯈꯜ ꯑꯣꯏꯅ ꯅꯨꯄꯤ ꯃꯆꯥꯁꯤꯡ, ꯅꯨꯄꯥ ꯃꯆꯥꯁꯤꯡ ꯃꯌꯥꯝ ꯂꯩ꯫ ꯑꯇꯣꯞ ꯑꯇꯣꯞꯄ ꯁ꯭ꯇꯦꯠꯀꯤꯁꯨ ꯁ꯭ꯄꯣꯔꯠꯁꯀꯤ ꯊ꯭ꯔꯨꯗꯒꯤ ꯃꯥꯅ ꯑꯩꯈꯣꯏꯒꯤ ꯏꯟꯗꯤꯌꯥꯒꯤ ꯑꯣꯏꯕ, ꯑꯩꯈꯣꯏꯒꯤ ꯍꯥꯏꯔꯣ, ꯋꯥꯔꯜꯒꯤ ꯁ꯭ꯇꯦꯖꯇ ꯑꯣꯏꯔꯁꯨ ꯀꯥꯔꯒ ꯃꯇꯤꯛ ꯃꯒꯨꯟ ꯆꯥꯎꯔꯕ ꯑꯩꯈꯣꯏꯒꯤ ꯇ꯭ꯔꯣꯐꯤ ꯃꯦꯗꯜꯁꯤꯡ ꯄꯨꯔꯛꯄꯗꯣ, ꯑꯩꯈꯣꯏꯁꯨ ꯇꯞꯅ ꯇꯞꯅ ꯁꯨꯝ ꯑꯉꯥꯡꯁꯤꯡꯗ ꯑꯗꯨꯒꯨꯝꯕꯒꯤ ꯃꯩꯆꯥꯛ ꯃꯩꯍꯧꯗꯣ ꯂꯥꯛꯅꯅꯕ ꯍꯥꯏꯅ ꯍꯣꯠꯅꯕꯅꯤ꯫ ꯑꯗꯨ ꯑꯩꯈꯣꯏꯒꯤ ꯇꯧꯖꯔꯤꯕ ꯄꯤꯛꯈ꯭ꯔꯕ ꯀ꯭ꯂꯕꯅꯤ TYCꯁꯦ, ꯑꯗꯨꯕꯨ ꯁꯤꯜ ꯂꯥꯡꯕꯁꯤꯗꯁꯨ ꯑꯋꯥꯠꯄ ꯑꯔꯦꯝꯕ ꯌꯥꯎꯔꯝꯕ ꯌꯥꯏ꯫ ꯑꯗꯨ ꯀꯔꯤꯝꯇ ꯈꯟꯕꯤꯗꯅꯕ ꯍꯥꯏꯅ ꯍꯥꯏꯖꯔꯤ ꯑꯩꯈꯣꯏꯒꯤ ꯗꯥꯏꯁꯇ ꯐꯝꯃꯤꯕ ꯑꯩꯈꯣꯏꯒꯤ ꯄ꯭ꯔꯁꯤꯗꯦꯟꯠ, ꯁꯦꯀ꯭ꯔꯦꯇꯔꯤ꯫ ꯑꯗꯨꯗꯒꯤꯗꯤ ꯑꯩꯈꯣꯏꯒꯤ ꯍꯧꯖꯤꯛ ꯍꯧꯖꯤꯛ ꯆꯠꯊꯒꯗꯧꯔꯤꯕꯁꯦ ꯑꯩꯈꯣꯏꯒꯤ ꯄ꯭ꯔꯥꯏꯖꯅꯤ꯫ ꯑꯗꯨ ꯄ꯭ꯔꯥꯏꯖ ꯄꯤꯕꯁꯦ ꯍꯧꯔꯅꯤ꯫ ꯑꯗꯨ ꯑꯩꯈꯣꯏ ꯃꯌꯥꯝ ꯄꯨꯟꯅ ꯑꯃꯨꯛꯇꯪ ꯐꯖꯅ ꯑꯃꯨꯛꯇꯪꯒ ꯑꯩꯈꯣꯏ ꯗꯥꯏꯁꯇ ꯂꯩꯕꯁꯤꯒꯤ thanks ꯄꯤꯁꯤ꯫ ꯑꯩꯈꯣꯏ ꯈꯨꯕꯥꯛ ꯌꯩꯔꯗꯅ꯫ So, thank you very much. ꯑꯩꯈꯣꯏꯅ ꯆꯍꯤ ꯈꯨꯗꯤꯡꯒꯤ ꯂꯦꯞꯇꯅ ꯄꯥꯡꯊꯣꯔꯛꯄ ꯄ꯭ꯔꯣꯒ꯭ꯔꯥꯝ ꯑꯁꯤ ꯑꯩꯈꯣꯏ ꯀꯨꯝꯁꯤꯁꯤꯁꯨ ꯂꯦꯞꯄꯗꯤ ꯑꯩꯈꯣꯏ ꯅꯨꯡꯉꯥꯏꯇꯦ ꯍꯥꯏꯗꯨꯅ ꯌꯥꯝ ꯋꯥꯅ ꯁꯤꯜ ꯂꯥꯡꯉꯒ ꯄꯥꯡꯊꯣꯛꯄꯅꯤ꯫ ꯑꯗꯣ ꯃꯊꯪꯁꯨ ꯑꯩꯈꯣꯏ ꯂꯦꯞꯇꯅ ꯁꯣꯏꯗꯅ ꯄꯥꯡꯊꯣꯛꯀꯅꯤ꯫ ꯃꯔꯨꯑꯣꯏꯅ ꯑꯉꯥꯡꯁꯤꯡ ꯇꯨꯡꯒꯤ ꯑꯁꯤ ꯃꯣꯏꯒꯤꯗꯃꯛꯇꯅꯤ ꯑꯩꯈꯣꯏꯅ ꯉꯁꯤ ꯄꯥꯡꯊꯣꯛꯏꯕ ꯄ꯭ꯔꯣꯒ꯭ꯔꯥꯝꯁꯤꯡꯁꯤ꯫ ꯑꯩꯈꯣꯏꯗꯤ, ꯑꯗꯨꯅ ꯃꯣꯏꯅ ꯑꯉꯥꯡꯁꯤꯡꯅ ꯒ꯭ꯌꯥꯟ ꯇꯥꯅ ꯌꯥꯝ ꯀꯩꯅꯣ ꯇꯧꯒꯗꯕꯅꯤ꯫ ꯑꯗꯣ ꯃꯔꯨꯑꯣꯏꯅ ꯃꯃꯥ ꯑꯣꯏꯕꯁꯤꯡꯅ ꯑꯉꯥꯡꯁꯤꯡꯁꯤ ꯀꯃꯥꯏꯅ ꯇꯧꯒꯅꯤ ꯍꯥꯏꯕꯁꯤ, ꯑꯗ ꯑꯩꯈꯣꯏ ꯂꯥꯏꯔꯤꯛꯇ ꯄꯥꯔꯒꯁꯨ ꯌꯥꯗꯕ ꯑꯃ ꯂꯩ꯫ ꯂꯥꯏꯔꯤꯛꯇ ꯌꯥꯝ ꯊꯋꯥꯏ ꯌꯥꯎꯗꯕ ꯑꯉꯥꯡꯗꯣ ꯁ꯭ꯄꯣꯔꯠ ꯔꯣꯝꯗꯁꯨ ꯐꯥꯎꯈꯤꯕ ꯌꯥꯏ꯫ ꯑꯗꯨꯅ ꯁꯥꯟꯅ ꯈꯣꯠꯅꯕꯁꯦ ꯌꯥꯝ ꯃꯊꯧ ꯇꯥꯕ ꯄꯣꯠ ꯑꯃ ꯑꯣꯏ꯫ ꯑꯗꯨꯅ ꯑꯩꯈꯣꯏꯅ ꯂꯥꯏꯔꯤꯛ ꯁꯣꯜꯂꯨ, ꯂꯥꯏꯔꯤꯛ ꯁꯣꯜꯂꯨ, ꯂꯥꯏꯔꯤꯛ ꯁꯣꯜꯂꯨꯗ ꯍꯥꯏꯔꯒꯁꯨ ꯑꯉꯥꯡ ꯄꯨꯝꯅꯃꯛꯇ ꯌꯥꯔꯣꯏ꯫ ꯑꯉꯥꯡ ꯈꯔꯗꯤ ꯑꯗꯨꯝ ꯌꯥꯅꯤ꯫ ꯑꯉꯥꯡ ꯈꯔ ꯑꯃꯗꯤ ꯂꯥꯏꯔꯤꯛ, ꯁ꯭ꯄꯣꯔꯠꯁ ꯂꯣꯝꯗꯅ ꯊꯋꯥꯏ ꯌꯥꯎꯒꯅꯤ꯫ ꯑꯗꯣ ꯊꯋꯥꯏ ꯌꯥꯎꯔꯤꯕ ꯃꯥꯒꯤ ꯀꯩꯅꯣꯗꯨꯗ ꯃꯃꯥ ꯃꯄꯥꯅ ꯈꯪꯉꯒ ꯑꯗꯣꯝꯗ ꯈꯔ ꯀꯩꯅꯣ ꯁꯔꯨꯛ ꯌꯥꯍꯜꯂꯒꯗꯤ ꯑꯉꯥꯡꯗꯣ ꯃꯥꯏ ꯄꯥꯛꯀꯅꯤ ꯍꯥꯏꯕ ꯑꯩꯒꯤ ꯑꯆꯧꯕ ꯑꯁꯥꯅꯤ꯫ ꯑꯗꯨꯅ ꯂꯝꯕꯤꯁꯦ ꯑꯉꯥꯡꯗ ꯑꯣꯞꯁꯟꯁꯦ ꯑꯩꯈꯣꯏ ꯑꯃꯈꯛꯇ ꯄꯤꯗꯕ, ꯂꯥꯏꯔꯤꯛ ꯁꯣꯜꯂꯨꯗ ꯍꯥꯏꯗꯕ, ꯃꯉꯣꯟꯗ ꯑꯣꯞꯁꯟ ꯑꯅꯤ ꯑꯍꯨꯝ ꯄꯤꯕ ꯃꯊꯧ ꯇꯥꯏ꯫ ꯂꯥꯏꯔꯤꯛ ꯑꯗꯩꯗꯤ ꯁ꯭ꯄꯣꯔꯠꯁ, ꯑꯃꯗ ꯅꯠꯇ꯭ꯔꯦ ꯑꯃꯗ ꯐꯥꯎꯅꯕ꯫ ꯑꯗꯣ ꯂꯝꯕꯤ ꯑꯃꯈꯛꯇ ꯄꯤꯔꯗꯤ ꯂꯝꯕꯤꯗꯨꯗ ꯌꯥꯗ꯭ꯔꯗꯤ ꯃꯥꯒꯤ ꯂꯥꯏꯐꯇꯨ ꯑꯗꯨꯝ ꯐꯦꯜ ꯑꯣꯏꯔꯦ꯫ ꯑꯗꯩ ꯋꯥꯛꯁꯣꯞ ꯁꯨꯕ꯭ꯔꯥ ꯑꯃ ꯇꯧꯕ꯭ꯔꯥ ꯀꯩꯅꯣ ꯑꯃꯔꯣꯝꯗ ꯆꯠꯈ꯭ꯔꯅꯤ꯫ ꯑꯗꯨꯅ ꯃꯉꯣꯟꯗ ꯑꯉꯥꯡꯗꯨꯗ ꯃꯃꯥ ꯃꯄꯥꯅ ꯂꯝꯕꯤ ꯑꯅꯤ ꯄꯤꯕꯅ ꯐꯒꯅꯤ꯫ ꯀꯩꯅꯣꯗꯤ ꯁ꯭ꯄꯣꯔꯠꯁꯀ ꯑꯗꯩꯗꯤ ꯀꯩꯅꯣꯒ ꯑꯩꯈꯣꯏꯒꯤ ꯂꯥꯏꯔꯤꯛꯀ, ꯂꯥꯏꯔꯤꯛ ꯁꯣꯜꯍꯟꯕꯒ ꯁ꯭ꯄꯣꯔꯠꯁꯀ ꯑꯅꯤꯁꯤ ꯂꯣꯏꯅꯔꯒ ꯆꯠꯀꯗꯕꯅꯤ꯫ ꯁ꯭ꯄꯣꯔꯠꯁꯅ ꯀꯥꯟꯅꯕꯗꯤ ꯍꯛꯆꯥꯡꯒꯤꯁꯨ ꯌꯥꯝ ꯁꯥꯊꯤꯅ ꯀꯥꯟꯅꯒꯅꯤ꯫ ꯑꯗꯨꯒ ꯂꯥꯏꯔꯤꯛꯇ ꯁꯣꯜꯂꯒꯅ ꯍꯛꯆꯥꯡꯂꯣꯝꯗ ꯃꯥ ꯄ꯭ꯔꯣꯕ꯭ꯂꯦꯝ ꯈꯔ ꯂꯥꯛꯀꯅꯤ꯫ ꯑꯗꯨꯒ ꯁ꯭ꯄꯣꯔꯠꯁꯤ ꯍꯛꯆꯥꯡꯒꯤ ꯑꯣꯏꯅꯗꯤ ꯌꯥꯝ ꯁꯥꯊꯤꯅ ꯃꯊꯧ ꯇꯥꯕ꯫ ꯁ꯭ꯄꯣꯔꯠꯁꯇ ꯐꯥꯎꯕ ꯉꯝꯗ꯭ꯔꯒꯁꯨ ꯃꯥꯏ ꯍꯛꯆꯥꯡꯗꯤ ꯃꯔꯝ ꯆꯥꯅ ꯂꯩꯒꯅꯤ, ꯃꯑꯣꯡ ꯆꯥꯅ꯫ ꯑꯗꯨꯅ ꯑꯇꯩ ꯑꯩ ꯀꯔꯤ ꯍꯥꯏꯒꯅꯤ, ꯑꯩ ꯃꯇꯥꯡꯁꯤꯗ ꯂꯣꯏꯁꯤꯜꯂꯒꯦ꯫ ꯑꯩꯈꯣꯏ ꯃꯈꯥ ꯇꯥꯕ ꯑꯇꯣꯞꯄ ꯄ꯭ꯔꯥꯏꯖ ꯌꯦꯟꯊꯣꯛꯄꯒꯤ ꯊꯧꯔꯝ ꯃꯌꯥꯝ ꯑꯃ ꯂꯩꯕꯅꯤꯅꯦ꯫ ꯑꯩ ꯃꯇꯥꯡ ꯑꯁꯤꯗ ꯂꯣꯏꯁꯤꯟꯖꯔꯒꯦ꯫